ꯑꯗꯨꯗꯤ ꯈꯔ ꯆꯪꯁꯜꯂꯣ ꯌꯥꯔꯕ ꯈꯔ ꯆꯪꯁꯜꯂꯣ ꯈꯔꯒ ꯆꯪꯁꯤꯜꯂꯨ 오자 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 사브로 오자 사이 ꯄꯥꯎꯈꯨꯝꯗꯣ ꯌꯥꯝ ꯁꯥꯡꯅ ꯄꯤꯅꯤꯡꯕꯅꯦ ꯑꯗ ꯀ꯭ꯂꯥꯁ ꯂꯩꯍꯧꯕ ꯈꯔ ꯇꯦꯟꯇꯛꯅ ꯄꯤꯔꯦ ꯁꯥꯎꯅꯨꯀꯣ ꯑꯩ ꯆꯠꯀꯦ 오자 시리피즈는 이루어라디 모로 탁트도 안 오자 잘라 You can make up your mind, mind. Please don't waste my time. ꯃꯇꯥꯏꯔꯣꯝꯗꯅꯤ ꯑꯩꯈꯣꯏꯅ ꯊꯧꯔꯝꯃꯤꯗꯣ ꯒꯥꯔꯤꯁꯤꯕꯨ ꯈꯪꯈꯥꯝ ꯍꯦꯛꯇ ꯈꯥꯝꯕ ꯌꯥꯕ꯭ꯔꯕ ꯍꯧꯖꯤꯛ ꯃꯤ ꯁꯣꯛꯑꯝꯃꯗꯤ ꯀꯃꯥꯏꯅ ꯇꯧꯕ ꯁꯣꯝꯃꯒꯅ ꯂꯥꯏꯌꯦꯡ ꯇꯥꯔꯦ ꯂꯥꯏꯌꯦꯡ ꯉꯝꯗ꯭ꯔꯒꯅ ꯑꯩꯈꯣꯏ ꯃꯔꯨꯞꯁꯤꯅ ꯂꯧꯍꯟ ꯇꯥꯔꯦ ꯑꯗꯨꯃꯥꯏꯅ ꯍꯥꯏꯗꯅ ꯄꯦꯜꯂꯦꯕ All my friends are toxic, all ambitionless, so rude and always negative. I need new friends, but it's not that quick. Amana amagi mating pangba haibadunida tawnarise. Tamo wam haige ko. Nang yadaba yaroi ko. ꯀꯩ ꯋꯥꯅꯣ ꯇꯥꯃꯣ Nangin laisangdo sangarase. ꯑꯗꯨꯗꯤ ꯑꯩ ꯌꯥꯕ ꯉꯝꯃꯣꯏ ꯁꯦꯜꯅ ꯂꯩꯕ ꯌꯥꯕ ꯃꯤꯔꯣꯏꯁꯦ ꯅꯈꯁꯥꯏ ꯈꯣꯄꯥꯡ ꯊꯧꯔꯥ ꯍꯥꯏꯁ ꯀꯔꯝꯕ ꯃꯤꯅꯣ ꯑꯗꯣ ꯍꯧꯖꯤꯛ ꯐꯥꯎꯕ ꯌꯧꯗ꯭ꯔꯤꯁꯦ ꯑꯩꯒꯤ ꯁꯔꯨꯛꯇꯣ ꯀꯅꯥ ꯂꯧꯈ꯭ꯔꯖꯥꯠꯅꯣ